ꯗꯥꯏꯅꯣꯁꯣꯔ ꯃꯔꯨꯝ꯫ ꯑꯗꯣ ꯅꯍꯥꯟꯗꯤ ꯑꯩ ꯃꯧꯔꯦ꯫ ꯑꯣ, ꯑꯩꯈꯣꯏ ꯕꯥꯅꯤ ꯃꯧꯅꯦ꯫ ꯍꯜꯂꯣ꯫ ꯃꯌꯥꯝ, ꯉꯁꯤꯗꯤ ꯑꯩꯈꯣꯏꯅꯤ ꯁꯟꯁꯤꯇꯥ ꯀꯣ, ꯍꯩꯅꯗꯦ, ꯆꯟꯕꯤ꯫ ꯑꯩꯈꯣꯏꯅꯤ ꯃꯨꯛꯕꯥꯡ ꯑꯣꯏꯅ ꯇꯧꯔꯛꯑꯒꯦꯕꯀꯣ꯫ ꯑꯗꯣ ꯌꯦꯔꯨꯝ ꯊꯣꯡꯕꯁꯦ ꯆꯥꯕꯤꯔꯛꯑꯣ ꯍꯥꯏꯕꯅꯦꯕꯀꯣ꯫ ꯑꯗꯣ ꯅꯥꯀꯨꯞꯄꯤ ꯕꯣꯔꯥꯒ ꯍꯥꯏꯔꯛꯄ꯫ ꯑꯗꯣ ꯕꯣꯔꯥꯗꯤ ꯌꯥꯎꯗ꯭ꯔꯦ꯫ ꯑꯗꯣ ꯌꯦꯔꯨꯝ ꯑꯣꯏꯅ ꯆꯥꯖꯔꯛꯑꯒꯦ꯫ ꯌꯦꯔꯨꯝꯒ ꯀꯩꯅꯣ? ꯌꯦꯔꯨꯝꯒ ꯎꯁꯣꯏ ꯏꯔꯣꯝꯕ꯫ ꯎꯁꯣꯏ ꯏꯔꯣꯝꯕꯒ꯫ ꯑꯗꯨꯒ ꯁꯂꯥꯗ꯫ ꯑꯗꯣ ꯌꯥꯝ ꯑꯣꯂꯥꯡꯉꯤ ꯃꯌꯥꯝꯗꯨꯅ ꯋꯥ ꯌꯥꯝ ꯑꯣꯂꯥꯡꯕꯒꯤꯀꯣ, ꯆꯥꯛ ꯊꯣꯡꯕꯗꯨꯁꯨ ꯁꯥꯕꯅꯤꯅ ꯉꯝꯗ꯭ꯔꯕ, ꯆꯥꯗꯣꯏꯁꯤ ꯀꯥꯏ ꯃꯥꯏ ꯊꯣꯡꯕꯗ ꯌꯥꯝ ꯋꯥꯏꯑꯦꯕ꯫ ꯑꯗꯨꯗꯨꯒꯤ ꯁꯤ ꯈꯤꯇꯪ ꯇꯧꯔꯦ꯫ ꯍꯧꯔꯁꯤ ꯑꯗꯨꯗꯤ꯫ ꯆꯥꯔꯣ꯫ ꯋꯥꯔꯧꯕꯤꯅꯨ, ꯉꯁꯤꯗꯤ ꯈꯔ ꯑꯣꯂꯥꯡꯉꯕꯅꯤꯅ꯫ ꯑꯗꯨꯝ ꯊꯣꯛꯄ ꯊꯣꯛꯄ ꯂꯥꯡ ꯇꯧꯖꯔꯦ꯫ ꯍꯨꯃꯥꯡꯗꯤ ꯈꯔ ꯇꯥꯔꯅꯤ꯫ ꯁꯥꯃꯟꯅ ꯆꯥꯛꯀ ꯂꯣꯏ ꯊꯥꯡꯒꯠꯈ꯭ꯔꯦ ꯑꯩꯗꯤ꯫ ꯆꯥꯗ꯭ꯔꯤꯉꯩꯗ ꯁꯤꯕꯤ ꯐꯤꯕꯝꯅꯤꯅꯦ꯫ ꯆꯥꯔꯁꯤ꯫ ꯍꯧꯔꯁꯦ꯫ ꯍꯧꯔꯒꯦ ꯃꯌꯥꯝ꯫ ꯏꯁ! ꯑꯩ ꯀꯩꯅꯣꯝ ꯅꯤꯡꯁꯤꯡꯉꯦ꯫ ꯑꯩ ꯍꯟꯗꯛ ꯌꯥꯝꯅ ꯀꯩꯅꯣꯝ ꯃꯦꯒꯤ꯫ ꯑꯗꯣ ꯃꯥꯒꯤ ꯌꯦꯔꯨꯝ ꯃꯥꯜꯂꯦ ꯌꯥꯝ, ꯀꯩꯒꯤꯅꯣ? ꯑꯗꯨꯃꯥꯏꯅ ꯅꯣꯏꯊꯣꯛꯈ꯭ꯔꯗꯤ ꯀꯃꯥꯏꯅ ꯇꯧꯅꯤ ꯃꯣꯏ? ꯑꯗꯣ ꯑꯗꯨ ꯐꯥꯎꯗꯤ ꯅꯣꯏꯗꯤ ꯌꯥꯝ ꯅꯣꯏꯔꯕꯅꯦ ꯑꯩ ꯍꯟꯗꯛ꯫ ꯑꯦꯛꯁꯔꯁꯥꯏꯁ ꯌꯥꯝ ꯇꯧꯗꯥꯏꯅꯦ ꯃꯥꯗꯤ? ꯑꯩ ꯍꯟꯗꯛ ꯌꯥꯝ ꯅꯣꯏꯔꯕꯅꯦ꯫ ꯌꯦꯠꯅ ꯑꯗꯨꯝ ꯄꯥꯏꯔꯦ꯫ ꯌꯦꯔꯨꯝꯁꯦ ꯍꯥꯟꯅ ꯆꯥꯔꯒꯦ꯫ ꯑꯦ, ꯑꯌꯥ, ꯑꯩꯈꯣꯏ ꯄ꯭ꯂꯦꯠ ꯑꯃ ꯄꯨꯔꯛꯑꯝꯒꯗꯕꯅꯤ ꯇꯠ꯫ ꯃꯅꯝꯁꯤ ꯄꯨꯔꯥ ꯌꯦꯟ ꯊꯣꯡꯕ꯫ ꯁꯤ ꯊꯝꯒꯦꯔꯥ? ꯁꯤ ꯃꯅꯤꯡꯁꯦ꯫ ꯐꯤꯕꯝꯗꯣ ꯌꯥꯗ꯭ꯔꯦ, ꯍꯩꯊꯕ꯫ ꯌꯥꯝ ꯁꯥꯔꯦ꯫ ꯁꯥꯕꯁꯤꯒ ꯁꯥꯕ ꯆꯥꯁꯤꯟꯗꯣꯏꯁꯤꯅꯦ꯫ ꯑꯁꯥꯕꯗꯤ ꯑꯁꯥꯕꯅ ꯂꯥꯛꯀꯗꯕ꯫ ꯑꯩ ꯍꯤꯟꯖꯥꯡ ꯍꯥꯏꯕꯤꯔꯣ ꯈꯔ꯫ ꯑꯁꯤ ꯁꯨꯝ ꯊꯝꯃꯣ, ꯁꯣꯏꯅ꯫ ꯀꯩꯒꯤꯅꯣ ꯍꯥꯏ ꯊꯝꯕꯗꯣ ꯅꯨꯡꯉꯥꯏꯇꯕꯩꯅꯦꯕ ꯁꯤꯁꯦ꯫ ꯈꯔ ꯌꯥꯝ ꯍꯩꯊꯔꯒꯦꯀꯣ꯫ ꯑꯗꯨ ꯃꯍꯤ ꯌꯥꯝ ꯆꯥꯏ꯫ ꯂꯩꯕꯅꯤ꯫ ꯑꯗꯣ ꯃꯌꯥꯝ, ꯁꯤꯒꯤ ꯚꯤꯗꯤꯑꯣꯁꯦ ꯆꯦꯂꯦꯟꯖ ꯑꯣꯏꯅ ꯇꯧꯔꯝꯒꯦ ꯇꯧꯕꯅꯦꯕꯀꯣ꯫ ꯑꯗꯣ ꯃꯥꯅ ꯉꯝꯕ ꯏꯔꯥꯡ ꯑꯃ ꯌꯨ! ꯑꯩꯅ ꯉꯝꯕ ꯏꯔꯥꯡ ꯑꯃ ꯎꯕ ꯃꯌꯥꯝ꯫ ꯍꯥꯏꯗꯤ ꯊꯨꯈꯤꯕꯒꯤꯀꯣ꯫ ꯍꯣꯏ, ꯑꯍꯥꯟꯕ ꯆꯥꯕꯗꯣ ꯑꯩꯅ ꯉꯝꯈ꯭ꯔꯦꯕ꯫ ꯁꯦꯀꯦꯟ ꯆꯥꯕꯗꯣ ꯑꯩꯅ ꯉꯝꯃꯅꯤ ꯍꯥꯏꯅ ꯃꯥ ꯀꯤꯗꯅ ꯃꯥꯒꯤ ꯃꯨꯛꯕꯥꯡ ꯑꯣꯏꯅ ꯑꯣꯟꯊꯣꯛꯈ꯭ꯔꯦ꯫ ꯆꯦꯂꯦꯟꯖ ꯇꯧꯗ꯭ꯔꯦ꯫ ꯁꯤꯗꯣꯔꯦ ꯃꯌꯥꯝ꯫ ꯈꯨꯁꯥ ꯑꯃ꯫ ꯆꯥꯁꯤ, ꯆꯥꯁꯤ, ꯁꯠ ꯁꯠ ꯊꯨꯅ ꯆꯥꯊꯣꯛꯁꯤ꯫ ꯃꯥꯅꯦ, ꯑꯁꯥꯕꯗ ꯁꯥꯒ ꯂꯣꯛꯀꯗꯕꯅꯦ ꯍꯥꯏꯗꯤ꯫ ꯃꯣꯔꯣꯛ ꯁꯥꯕ꯭ꯔꯥ? ꯁꯥꯗꯦ꯫ ꯃꯁꯛꯇꯅꯤ꯫ ꯍꯣꯏ꯫ ꯍꯥꯎꯔꯦ, ꯍꯥꯎꯔꯦ꯫ ꯍꯥꯎꯋꯦ꯫ ꯌꯦꯟ ꯊꯣꯡꯕ ꯉꯥꯛꯇ꯫ ꯈꯨꯠꯀꯁꯦ ꯂꯪꯇ꯭ꯔꯤꯛ ꯂꯪꯉꯤꯁꯦ ꯌꯦꯡꯉꯨ ꯍꯨꯃꯥꯡꯅ꯫ ꯍꯧꯒꯠꯂꯛꯏ, ꯆꯥꯕ ꯍꯧꯔꯛꯄꯩꯗꯤ ꯈꯔ ꯑꯗꯨꯝ ꯅꯨꯡꯉꯥꯏ꯫ ꯉꯥꯏꯍꯥꯛ ꯂꯩꯔꯒ ꯑꯩꯈꯣꯏꯅ ꯇꯧꯔꯛꯄ꯫ ꯑꯩ ꯍꯨꯃꯥꯡ ꯆꯦꯟꯊꯩ ꯌꯦꯡꯉꯨ ꯁꯤꯗ꯫ ꯃꯉꯛꯇꯗꯤ ꯅꯪ ꯆꯦꯟꯗ꯭ꯔꯦ꯫ ꯉꯛꯇꯗꯤ ꯆꯦꯜꯂꯛꯇꯦ꯫ ꯃꯥ ꯈꯔ ꯑꯣꯟꯁꯤꯟꯅꯉꯥꯏ ꯃꯥꯜꯂꯦ꯫ ꯌꯥꯗ꯭ꯔꯦ꯫ ꯊꯨꯝ ꯆꯥꯕꯁꯦ ꯑꯩꯈꯣꯏꯕꯥꯅꯤ ꯑꯩꯅꯗꯤ ꯍꯦꯜꯂꯝꯒꯅꯤ꯫ ꯑꯗꯣ ꯀꯩꯒꯤꯅꯣ ꯉꯁꯤ ꯆꯥꯅꯤꯡꯗ꯭ꯔꯤꯕ? ꯆꯞ ꯆꯥꯏꯕ꯫ ꯌꯦꯠꯅ ꯑꯗꯨꯝ ꯄꯥꯏꯔꯦ꯫ ꯌꯦꯔꯨꯝꯁꯨ ꯑꯣꯏꯔꯝꯃꯦ꯫ ꯑꯩꯅ ꯈꯜꯂꯤ ꯕꯣꯔꯤ ꯀꯃꯥꯏꯅ ꯍꯥꯞꯆꯟꯈꯤꯅꯣ ꯍꯥꯏꯕ, ꯕꯣꯔꯤ ꯃꯥꯜꯂꯦ꯫ ꯉꯥꯅꯨ ꯃꯔꯨꯝ ꯀꯥꯏ꯫ ꯁꯤꯅ ꯀꯩ? ꯎꯆꯦꯛ ꯃꯔꯨꯝ꯫ ꯗꯥꯏꯅꯣꯁꯣꯔ ꯃꯔꯨꯝ꯫ ꯂꯥꯁ ꯆꯨꯝ ꯃꯔꯨꯝ꯫ ꯆꯨꯝ ꯃꯔꯨꯝꯁꯦ ꯆꯥꯎꯃꯟꯈ꯭ꯔꯦ꯫ ꯄꯤꯛꯇ꯭ꯔꯨ ꯄꯤꯛꯄ ꯃꯥ ꯃꯔꯨꯝ꯫ ꯅꯪ ꯗꯥꯏꯅꯣꯁꯣꯔ ꯃꯔꯨꯝ ꯀꯥꯏ ꯇꯧꯔꯤꯗꯨꯗꯤ ꯆꯨꯝ ꯃꯔꯨꯝ ꯍꯥꯏꯔꯤꯁꯤꯕꯣ? ꯆꯨꯝꯗꯨꯗꯤ ꯃꯆꯥ ꯃꯆꯥ ꯃꯌꯥꯝ ꯇꯥꯔ ꯇꯥꯔ ꯂꯩꯕ꯫ ꯁꯥꯟꯅꯕꯗꯒ ꯌꯥꯝ ꯌꯥꯎꯔꯛꯄꯅꯦ꯫ ꯑꯉꯥꯡ ꯁꯥꯟꯅꯕꯗꯒ꯫ ꯅꯪ ꯗꯨ ꯄꯥꯏꯕ꯭ꯔꯥ? ꯄꯥꯏ꯫ ꯌꯦꯔꯨꯝ ꯀꯩꯅꯣ ꯗꯨ ꯄꯥꯏꯕ ꯃꯥꯡꯉꯦ ꯍꯥꯏꯗꯥꯏꯅꯦ? ꯈꯪꯗꯦ꯫ ꯑꯩꯗꯤ ꯄꯥꯏꯔ ꯁꯥꯟꯅꯔꯦ꯫ ꯀꯩꯅꯣꯅꯦꯅ, ꯊꯨꯝ ꯌꯥꯛꯈ꯭ꯔꯦ꯫ ꯂꯥꯏ ꯊꯥꯕꯤꯒꯤ ꯌꯦꯔꯨꯝꯅꯦꯅ꯫ ꯑꯣꯝꯂꯦꯠ ꯇꯧꯕꯤꯔꯤꯔꯣ? ꯍꯥꯎꯇꯦ꯫ ꯊꯨꯒꯥꯏꯗꯤ ꯊꯨꯒꯥꯏꯕꯤꯔꯛꯇꯦ꯫ ꯐꯖꯅ ꯁꯥꯔꯦ꯫ ꯑꯗꯣ ꯃꯌꯥꯝ, ꯑꯩꯒꯤ ꯁꯝꯁꯦ, ꯑꯩ ꯀꯥꯎꯈ꯭ꯔꯦꯀꯣ ꯃꯃꯤꯡꯗꯣ꯫ ꯃꯥ ꯁꯝꯗꯨꯁꯨ, ꯁꯝꯗꯣ ꯑꯝꯇꯗꯤ ꯁꯤꯠ ꯅꯥꯟꯅ ꯄꯨꯟꯁꯤꯜꯂꯒ ꯆꯥꯔꯧ ꯍꯥꯏꯌꯦ꯫ ꯑꯗꯣ ꯍꯩꯅꯗꯦꯕꯀꯣ, ꯑꯩ ꯁꯝꯁꯦ ꯂꯧꯈꯠꯈ꯭ꯔꯒ ꯏꯍꯥꯡ ꯍꯥꯡꯕꯣꯏ ꯑꯗꯨꯃꯥꯏꯅ ꯈꯜꯂꯦꯕ꯫ ꯑꯣꯂꯥꯡꯉꯁꯨ ꯑꯗꯨꯝ ꯊꯥꯗꯅꯤ ꯍꯥꯏꯌꯦ ꯃꯥꯗꯤ꯫ ꯑꯩꯗꯤ ꯑꯗꯨꯝ ꯊꯥꯗꯣꯛꯄꯅꯦ ꯑꯌꯥꯝꯕꯅꯁꯨ, ꯑꯗꯣ ꯑꯩ ꯍꯩꯅꯗꯕꯒꯤꯅꯦ꯫ ꯑꯗꯨꯝ ꯃꯤ ꯃꯤ ꯑꯄꯥꯝꯕꯅꯦ꯫ ꯑꯃꯨꯛ ꯑꯃꯨꯛꯄꯨꯗꯤ ꯑꯗꯨꯝ ꯄꯨꯜꯂꯤꯅꯦ, ꯁꯨꯡꯄꯨꯟꯕꯨꯗꯤ ꯄꯨꯟꯗꯕ ꯅꯠꯇꯦꯕ꯫ ꯌꯨꯝꯗ꯫ ꯌꯨꯝꯗꯁꯨꯅꯦ ꯈꯪꯕ꯭ꯔꯥ, ꯅꯣꯡ ꯐꯥꯗꯣꯛꯅꯦ꯫ ꯅꯪ ꯂꯥꯛꯄꯗꯕꯨ ꯑꯩ ꯁꯝ ꯄꯨꯟꯕ ꯀꯌꯥꯝ ꯎꯒꯦꯅꯦ? ꯎꯗꯦ꯫ ꯑꯗꯨꯏꯅꯦ꯫ ꯁꯤꯗꯅꯦ ꯆꯥꯅꯤꯡꯉꯤꯅ꯫ ꯌꯥꯝ ꯑꯣꯂꯥꯡꯉꯦ꯫ ꯑꯣꯂꯥꯡꯕꯅꯦ ꯁꯤ ꯆꯥꯅꯤꯡꯉꯦ꯫ ꯑꯣꯂꯥꯡꯕꯅꯦ ꯄꯤꯔꯣ꯫ ꯑꯃꯁꯨ ꯊꯥꯡꯒꯠꯂꯣ꯫ ꯁꯤ ꯈꯥꯕꯅꯦ, ꯈꯥꯕꯅꯦ꯫ ꯑꯗꯨꯝ ꯎꯔꯝꯒꯅꯤ ꯃꯣꯏꯁꯨ, ꯑꯩꯈꯣꯏ ꯍꯨꯃꯥꯡ ꯇꯥꯏꯁꯦ꯫ ꯁꯥꯕ ꯍꯥꯏꯁꯦ ꯃꯌꯥꯝ ꯑꯂꯣꯏꯕꯗ ꯁꯥꯏꯁꯦ꯫ ꯁꯥꯏꯗꯦ ꯍꯥꯏꯗꯨꯒ ꯐꯤ ꯑꯃꯨꯛ ꯏꯜꯂꯦ ꯍꯥꯏꯅꯤꯀꯣ꯫ ꯑꯗꯣ ꯑꯩꯈꯣꯏ ꯑꯗꯨꯝ ꯑꯌꯥꯝꯕꯅꯗꯤ ꯑꯩꯈꯣꯏ ꯃꯨꯛꯕꯥꯡ ꯇꯧꯕ ꯃꯇꯝꯗ ꯅꯤꯀꯤꯇꯥꯒꯤꯗꯕꯨ ꯑꯣꯏꯔꯣ, ꯃꯥꯏꯗꯕꯨ ꯑꯣꯏꯔꯣ, ꯑꯩꯒꯤꯗꯕꯨ ꯑꯣꯏꯔꯣ ꯑꯗꯨꯝ ꯏꯟꯕꯅꯦꯕꯀꯣ꯫ ꯑꯗꯣ ꯑꯗꯨꯝ ꯏꯟꯕꯩ ꯑꯗꯨꯝ ꯃꯌꯥꯝꯅꯁꯨ ꯏꯟꯗꯗꯤ ꯌꯦꯡꯅꯤꯡꯗꯦ꯫ ꯑꯗꯣ ꯅꯍꯥꯟꯗꯤ ꯑꯩ ꯃꯧꯔꯦ꯫ ꯑꯣ, ꯑꯩꯈꯣꯏ ꯕꯥꯅꯤ ꯃꯃꯧꯅꯦ꯫ ꯍꯜꯂꯛꯄꯤ꯫ ꯐꯥꯒꯤ ꯇꯧꯔꯤꯗ ꯃꯌꯥꯝ, ꯑꯗꯨ ꯑꯃꯨꯛ ꯑꯁꯦꯡꯕꯩ ꯈꯪꯈꯤꯗꯅꯅꯦ ꯑꯃꯨꯛꯅꯦ ꯁꯦꯡꯗꯣꯛꯄꯁꯤ ꯁꯦꯡꯗꯣꯛꯄꯤꯌꯨ ꯍꯥꯏꯔꯛꯇꯅ꯫ ꯑꯩ ꯉꯝꯃꯔꯣꯏ꯫ ꯂꯥꯁꯇ ꯅꯣꯏꯅ ꯀꯔꯤꯒꯤꯅꯣ ꯚꯤꯗꯤꯑꯣ ꯈꯨꯗꯤꯡꯒꯤ ꯐꯤꯁꯤꯗꯣ ꯁꯦꯡꯗꯣꯛꯀ ꯍꯥꯏꯔꯗꯤ ꯀꯃꯥꯏꯅ ꯇꯧꯕ? ꯉꯝꯃꯔꯣꯏ꯫ ꯉꯥꯛꯄꯤꯒꯅꯤ, ꯑꯩꯈꯣꯏ ꯐꯤ ꯏꯟꯈꯔꯦ꯫ ꯁꯤ ꯋꯥꯗꯤ ꯍꯥꯏꯔꯔꯣꯏꯁꯦ꯫ ꯑꯃꯨꯛ ꯁꯦꯡꯗꯣꯛ ꯍꯥꯏꯔꯛꯑꯅꯤ꯫ ꯐꯔꯦ, ꯑꯗꯨꯗ ꯑꯗꯨꯝ ꯃꯇꯥꯡꯗꯣ ꯇꯥꯁꯜꯂꯦ꯫ ꯑꯃꯨꯛ ꯁꯦꯡꯗꯣꯛ ꯍꯥꯏꯔꯗꯤ ꯀꯃꯥꯏꯅ ꯇꯧꯕ? ꯅꯣꯏ ꯑꯩꯈꯣꯏ ꯊꯥꯅꯗ꯭ꯔꯦ ꯇꯧꯔꯛꯑꯗꯤ꯫ ꯑꯩꯈꯣꯏ ꯊꯥꯅꯗ꯭ꯔꯦ ꯇꯧꯔꯛꯑꯗꯤ ꯑꯃꯨꯛ ꯁꯦꯡꯗꯣꯛꯑꯅꯤ꯫ ꯅꯣꯏ ꯁꯦꯡꯗꯣꯛꯄꯩꯁꯨ ꯃꯌꯥꯝ ꯂꯩꯗꯣ ꯀꯅꯥꯅ ꯀꯅꯥꯗꯅꯣ ꯈꯪꯕ꯭ꯔꯅꯦ? ꯌꯥꯝꯃꯟꯗꯅ ꯄꯨꯝꯅꯃꯛꯅ ꯁꯦꯡꯗꯣꯔꯛꯑꯣ ꯍꯥꯏꯔꯗꯤ ꯑꯩꯈꯣꯏꯗꯤ ꯑꯃꯇꯪ ꯍꯥꯏꯔꯛꯇꯣꯏ ꯃꯥꯟꯗꯦ, ꯋꯥꯍꯩ ꯋꯥꯇꯥꯁꯦ꯫ ꯍꯣꯏꯗ꯫ ꯎꯁꯣꯏ ꯏꯔꯣꯝꯕ꯫ ꯎꯁꯣꯏ ꯏꯔꯣꯝꯕꯗ ꯀꯩꯀꯩ ꯃꯔꯣꯏ ꯊꯥꯛꯄ ꯍꯥꯎꯋꯤ ꯃꯌꯥꯝ? ꯑꯩꯗꯤ ꯇꯣꯅꯤꯡꯈꯣꯛꯇ ꯍꯦꯟꯕ ꯑꯃꯐꯥꯎ ꯍꯥꯎꯇꯦ꯫ ꯃꯤꯗꯤ ꯐꯛꯄꯥꯏꯒ ꯊꯥꯛꯑ ꯆꯥꯅꯕꯅꯦ꯫ ꯅꯪ ꯆꯥꯕ꯭ꯔꯥ? ꯑꯩꯈꯣꯏ ꯃꯥ ꯍꯥꯞꯄꯅꯦ꯫ ꯑꯗꯣ ꯑꯩꯗꯤ ꯇꯣꯅꯤꯡꯈꯣꯛꯅ ꯌꯥꯝ ꯍꯥꯎꯋꯦ꯫ ꯑꯩꯗꯤ ꯈꯪꯗꯦ, ꯂꯣꯏ ꯆꯥꯏ꯫ ꯋꯥ ꯇꯥꯕ ꯆꯥꯅꯩꯗꯤ ꯍꯥꯏꯅꯕꯅꯦꯕꯀꯣ, ꯑꯗꯣ ꯑꯩꯅ ꯁꯤꯒꯤ ꯃꯅꯝꯗꯨꯅ ꯍꯦꯟꯅ ꯅꯨꯡꯁꯤꯌꯦꯕ꯫ ꯊꯕꯤ ꯌꯥꯎ꯫ ꯈꯔ ꯑꯃ ꯁꯤꯗꯨꯔꯦ꯫ ꯍꯥꯎꯋꯦ꯫ ꯍꯥꯎꯋꯦ꯫ ꯏꯟꯖꯥꯡ ꯀꯩꯀꯩ ꯂꯣꯏ ꯍꯥꯎꯔꯦ ꯃꯌꯥꯝ꯫ ꯁꯂꯥꯗꯁꯦ ꯈꯪꯕ꯭ꯔꯥ? ꯑꯩ ꯕꯗꯥꯝ ꯂꯩꯍꯧꯗꯕꯒꯤ ꯑꯗꯨꯝ ꯀꯩꯝ ꯍꯥꯞꯇ꯭ꯔꯦꯕ, ꯑꯗꯨꯝ ꯁꯤꯗꯅꯤ꯫ ꯑꯗꯨ ꯍꯥꯎꯇꯦ꯫ ꯍꯥꯎ꯫ ꯁꯂꯥꯗꯁꯤꯅ ꯈ꯭ꯋꯥꯏ ꯍꯥꯎꯔꯦ ꯁꯥꯕꯅꯤꯅ꯫ ꯏꯟꯖꯥꯡ ꯀꯩꯀꯩ ꯂꯣꯏ ꯍꯥꯎꯋꯦꯕ, ꯑꯗꯣ ꯁꯥꯕꯒꯤꯅꯦ꯫ ꯃꯥꯏꯁꯦ ꯕꯪ ꯕꯪ ꯂꯥꯎꯕꯗꯣ꯫ ꯍꯣꯏ꯫ ꯕꯪ ꯕꯪ ꯂꯥꯎꯕꯗꯣ ꯑꯣꯏꯌꯦꯕ꯫ ꯆꯥꯅꯤꯡꯗꯕꯗꯣ ꯍꯥꯏꯔꯒ ꯁꯣꯝꯗꯗꯤ ꯇꯣꯠꯄꯗꯤ ꯁꯨꯡꯂꯦꯞ ꯂꯦꯞꯇꯦ꯫ ꯀꯤꯖꯔꯦ ꯍꯧꯖꯤꯛꯀꯥꯟꯁꯦ ꯋꯥ ꯉꯥꯡꯕꯒ꯫ ꯏꯁꯣꯏ ꯁꯣꯏꯅꯔꯦ꯫ ꯉꯁꯥꯏ ꯌꯦꯔꯨꯝ ꯀꯌꯥꯅꯣ? ꯅꯤꯄꯥꯟ꯫ ꯑꯗꯨ ꯑꯩꯈꯣꯏ ꯐꯅꯌꯥꯝ ꯆꯥꯔꯦ, ꯑꯩꯅ ꯉꯥꯏꯔꯦ꯫ ꯑꯩꯈꯣꯏꯅ ꯑꯗꯨꯝ ꯃꯔꯤꯗꯤ ꯐꯔꯤ꯫ ꯆꯥꯛ ꯆꯥꯗ꯭ꯔꯁꯨ ꯌꯦꯔꯨꯝ ꯆꯥ ꯉꯝꯒꯅꯤ꯫ ꯉꯝꯒꯗ꯭ꯔꯣ? ꯆꯥꯛ ꯍꯥꯏꯗꯤ ꯑꯗꯨ ꯌꯦꯔꯨꯝ ꯅꯠꯇ꯭ꯔ ꯉꯝꯒꯗ꯭ꯔꯥ? ꯀꯌꯥꯝ ꯆꯥꯔꯨꯅꯣ ꯅꯪ? ꯉꯝꯅꯤ, ꯃꯃꯨꯠ ꯌꯥꯎꯗꯕꯤ꯫ ꯑꯗꯨꯗꯤ ꯀꯩꯅꯣ ꯊꯟꯒꯗꯕ ꯄꯣꯠꯇꯨꯗꯤ, ꯍꯥꯏꯗꯤ ꯃꯃꯨꯠꯅꯅꯤꯅ ꯑꯌꯥꯝꯕꯅ ꯊꯟꯒꯗꯣꯏꯁꯦ ꯅꯠꯇ꯭ꯔꯥ? ꯂꯧꯊꯣꯛꯈ꯭ꯔꯗꯤ ꯀꯣꯕꯔ ꯉꯥꯛꯇ ꯉꯥꯏꯍꯧꯔꯅꯤ꯫ ꯑꯉꯥꯡ ꯑꯣꯏꯔꯤꯉꯩꯗ ꯁꯤ ꯌꯥꯝ ꯄꯥꯝꯕꯅꯦ꯫ ꯑꯉꯥꯡ ꯄꯨꯝꯅꯃꯛꯅ ꯄꯥꯝꯕꯅꯦ꯫ ꯆꯨꯝꯇꯩꯕ꯫ ꯍꯌꯥꯡ ꯃꯍꯤ ꯈꯔ ꯀꯦ꯫ ꯑꯔꯥꯡ ꯁꯤꯗ꯫ ꯍꯧꯖꯤꯛ ꯁꯥꯝ ꯑꯣꯂꯥꯡꯀꯥꯟꯁꯤꯗ ꯃꯨꯛꯕꯥꯡ ꯇꯧꯕ ꯃꯤꯁꯤꯡ ꯋꯥꯔꯝꯅꯤꯕꯣ꯫ ꯍꯥꯏꯗꯤ ꯐꯖꯅ ꯑꯃꯨꯛ ꯆꯥꯕꯗ ꯃꯨꯛꯕꯥꯡ ꯉꯥꯛꯇ ꯇꯧꯕ ꯀꯥꯡꯕꯨꯁꯤꯡꯗꯣ꯫ ꯋꯥꯔꯝꯅꯤꯕ ꯃꯣꯏꯁꯦ꯫ ꯅꯤꯡꯊꯝꯊꯥꯅꯗꯤ ꯅꯨꯡꯉꯥꯏꯖꯥꯠꯅꯤ꯫ ꯃꯣꯏ ꯄꯩꯁꯥ ꯄꯥꯏꯕꯅꯦ, AC ꯃꯅꯨꯡ ꯆꯥꯔꯝꯒꯅꯤ꯫ ꯑꯩꯈꯣꯏ ꯄꯩꯁꯥ ꯄꯥꯏꯗꯕ꯫ ꯑꯩꯈꯣꯏ ꯄꯩꯁꯥ ꯄꯥꯏꯗꯕꯅꯤꯅ ꯃꯩ ꯃꯔꯛꯇ ꯃꯩ ꯌꯥꯏꯔꯒ꯫ ꯀꯩꯅꯣ ꯊꯨꯝ ꯆꯥꯔꯤꯗꯣ? ꯍꯦꯕꯤꯠꯅꯤ꯫ ꯍꯥꯟꯅ ꯊꯥꯗꯣꯛꯎꯔꯕꯅꯤ, ꯑꯃꯨꯛꯀ ꯆꯥꯅꯤꯡꯉꯦ ꯎꯕꯗ꯫ ꯄꯣꯈꯥꯏꯗꯣꯔꯦ꯫ ꯂꯦꯡꯁꯤꯟꯕ ꯑꯃ ꯌꯥꯎꯔꯦ ꯁꯥꯃꯟꯗꯅ꯫ ꯅꯨꯡꯉꯥꯏꯅ ꯆꯥꯖꯒꯗꯕꯗꯣ꯫ ꯁꯥꯕꯩ꯫ ꯁꯤ ꯑꯝꯇ ꯄꯤꯔꯛꯑꯣ꯫ ꯑꯩꯈꯣꯏꯒꯤꯅꯤ ꯉꯁꯤ ꯄꯨꯈꯝꯁꯤꯒ ꯒ꯭ꯂꯥꯁꯁꯤꯒ ꯑꯩꯈꯣꯏꯒꯤ ꯍꯧꯖꯤꯛ ꯐꯦꯁꯕꯨꯛꯇ ꯑꯃ ꯈꯛ ꯗꯗꯥ ꯌꯥꯏꯃꯥꯏ ꯁꯅꯥꯕꯨꯟ ꯊꯥꯡꯒꯠꯂ ꯊꯛꯄ꯫ ꯅꯪ ꯆꯥꯛꯁꯦ ꯆꯥꯊꯣꯛꯑꯣ, ꯑꯩ ꯌꯦꯔꯨꯝ ꯑꯃ ꯆꯥꯒꯦ꯫ ꯉꯝꯃꯔꯣꯏ꯫ ꯁꯦꯝꯅꯤ ꯆꯥꯛ꯫ ꯄꯣꯛꯈꯥꯏꯗꯣꯔꯦ꯫ ꯆꯥꯔꯣ ꯌꯦꯔꯨꯝꯗꯨꯁꯨ꯫ ꯌꯦꯔꯨꯝꯁꯦ ꯑꯃꯁꯤꯅ ꯆꯥꯒꯦ, ꯑꯅꯤꯗꯤ ꯉꯝꯃꯔꯣꯏ꯫ ꯆꯥꯛꯁꯨ ꯑꯣꯛꯁꯜꯂꯛꯑꯦ꯫ ꯉꯝꯗꯗ ꯃꯥꯜꯂꯝꯃꯤ, ꯅꯨꯡꯁꯥ ꯁꯥꯃꯟꯈꯤꯗꯅ꯫ ꯈꯔ ꯑꯩ ꯉꯝꯗ꯭ꯔꯦ꯫ ꯍꯤꯟꯖꯥꯡ ꯇꯦꯡꯀꯣꯠ ꯑꯃ ꯂꯦꯝꯃꯦ ꯑꯩꯈꯣꯏꯅꯦ꯫ ꯅꯪ ꯍꯤꯟꯖꯥꯡ ꯌꯥꯝ ꯆꯥꯏ ꯍꯥꯏꯗꯥꯏꯅꯦ? ꯉꯁꯤꯒꯤ ꯑꯣꯏꯅꯗꯤ ꯍꯤꯟꯖꯥꯡ ꯑꯝꯇ ꯆꯥꯗ꯭ꯔꯦ꯫ ꯈꯔ ꯅꯨꯡꯉꯥꯏꯕ꯭ꯔꯥ? ꯅꯨꯡꯉꯥꯏ꯫ ꯌꯥꯔꯦ ꯃꯌꯥꯝ, ꯑꯂꯥꯡ ꯊꯥꯗ ꯃꯨꯛꯕꯥꯡꯒ ꯍꯥꯏꯁꯤꯗꯤ ꯇꯧꯍꯩ ꯄꯣꯠꯇꯦ꯫ AC ꯂꯩꯕ ꯏꯃꯨꯡꯒꯤꯗ ꯋꯥꯔꯤꯅꯤ꯫ ꯃꯌꯥꯝꯗꯨꯅ ꯂꯥꯏꯛ, ꯁꯕꯁꯀ꯭ꯔꯥꯏꯕ ꯈꯔ ꯌꯥꯝ ꯇꯧꯕꯤꯔꯣ꯫ ꯑꯩꯈꯣꯏꯁꯨ AC ꯑꯝꯇ ꯂꯩꯖꯒꯦ꯫ ꯌꯨꯝꯕꯨꯗꯤ AC ꯍꯥꯞꯄ ꯌꯥꯕ ꯌꯨꯝ ꯅꯠꯇꯦꯀꯣ꯫ ꯌꯨꯝ ꯑꯝꯇ AC ꯍꯥꯞꯄ ꯌꯥꯕ ꯑꯝꯇ ꯂꯩꯖꯗꯦ꯫ ꯅꯠꯇ꯭ꯔꯒ ꯐ꯭ꯔꯤꯖꯔ ꯑꯃ ꯂꯩꯔ ꯃꯅꯨꯡ ꯆꯪꯉ ꯆꯥꯔꯦ꯫ ꯀꯩꯅꯣꯗ, ꯐꯣꯞꯇ AC ꯍꯥꯞꯄꯗꯣ ꯈꯪꯕ꯭ꯔꯥ? ꯑꯗꯨ ꯇꯥꯗꯣꯏꯕ ꯂꯥꯁꯇ ꯑꯃꯒ ꯂꯩꯕꯅꯤꯅ ꯚꯥꯏꯔꯦꯜ ꯆꯠꯄꯗꯣ FBꯗ꯫ ꯎꯔꯣ? ꯈꯪꯗꯦ꯫ ꯑꯗꯨꯃꯥꯏꯅ ꯇꯧꯗꯣꯏꯅꯦ꯫ AC ꯑꯃ ꯂꯩꯖꯔꯦ ꯃꯌꯥꯝ ꯍꯥꯏꯅ꯫ ꯊꯕꯤ ꯊꯨꯝꯃꯣꯔꯣꯛ ꯆꯥꯕꯅ ꯍꯦꯟꯅ ꯍꯥꯎ꯫ ꯍꯥꯎꯔꯦ꯫ ꯃꯤ ꯌꯥꯝ ꯃꯣꯟ ꯆꯥꯏ ꯍꯥꯏꯅ ꯈꯟꯕ ꯈꯜꯂꯨ꯫ ꯁꯥꯃꯟꯕꯩ ꯅꯥꯜꯍꯟꯒꯦ꯫ ꯁ꯭ꯋꯥꯏꯗꯗꯤ ꯅꯥꯟꯗꯦ꯫ ꯍꯥꯏꯕ, ꯀꯩꯅꯣ? ꯅꯥꯟꯗꯕ ꯍꯣꯠꯅꯕꯗ ꯃꯌꯥꯝ꯫ ꯁꯤꯗ ꯍꯥꯞꯄꯤꯕ ꯅꯤꯚꯤꯌꯥꯒꯤ ꯃꯣꯏꯆꯔꯥꯏꯖꯔ ꯆꯣꯡꯊꯣꯔꯛꯑꯦ꯫ ꯃꯥꯅ ꯂꯣꯏꯅ ꯆꯪꯖꯥꯛ ꯁꯥꯔꯦ꯫ ꯀꯩꯅꯣꯝ ꯍꯥꯏꯅꯗꯥꯏꯅꯦ? ꯈꯪꯗꯦ꯫ ꯂꯣꯏ ꯍꯥꯏꯅꯕꯅꯦ ꯁꯨꯃꯥꯏꯅ ꯂꯣꯏ ꯈꯪꯍꯟꯗꯣꯛꯄꯤꯗꯣ꯫ ꯅꯪ ꯃꯀꯟ ꯆꯥꯏ ꯅꯠꯇ꯭ꯔꯣ? ꯑꯗꯣ ꯉꯝꯃꯔꯣꯏ, ꯁꯤ ꯆꯥꯊꯣꯛꯑꯣ꯫ ꯉꯝꯃꯔꯣꯏ, ꯁꯤ ꯁꯤ ꯆꯥꯊꯣꯛꯑꯒꯦ꯫ ꯆꯥꯔꯣ꯫ ꯑꯩ ꯆꯥꯊꯣꯛꯑꯣ꯫ ꯌꯦꯔꯨꯝ ꯀꯌꯥꯝ ꯆꯥꯏꯒꯦ? ꯑꯝꯇ ꯍꯥꯏꯔꯣ꯫ ꯆꯥꯛꯁꯨ ꯂꯦꯝꯍꯜꯂꯦ, ꯌꯦꯔꯨꯝꯁꯨ ꯂꯦꯝꯍꯜꯂꯦ꯫ ꯌꯦꯔꯨꯝ ꯀꯌꯥꯅꯣ? ꯉꯁꯥꯏꯗꯣ ꯅꯤꯄꯥꯟ ꯍꯥꯏ ꯅꯠꯇ꯭ꯔꯣ? ꯑꯩꯈꯣꯏ ꯕꯥꯏ ꯃꯔꯤ ꯃꯔꯤ ꯍꯥꯏꯔꯣ? ꯈꯪꯗꯦ꯫ ꯑꯩ ꯃꯉꯥ ꯍꯥꯏꯔꯣ? ꯅꯪ ꯑꯍꯨꯝ ꯍꯥꯏꯔꯣ? ꯑꯩ ꯈꯪꯗꯦ ꯀꯌꯥ ꯆꯥꯈꯤꯕ꯫ ꯑꯩ ꯍꯣꯔꯦꯟ ꯚꯤꯗꯤꯑꯣ ꯌꯦꯡ ꯈꯪꯉꯅꯤ꯫ ꯑꯗꯨꯁꯨ ꯁꯤ ꯌꯥꯝ ꯆꯥꯊꯣꯛꯑꯣ꯫ ꯆꯥ ꯉꯝꯃꯣꯏ꯫ ꯄꯥꯝꯃꯨꯏ ꯍꯥꯏꯕ, ꯑꯁꯤꯁꯨ꯫ ꯉꯥꯏꯍꯥꯛ ꯑꯃꯨꯛ ꯆꯥꯎ꯫ ꯃꯤ ꯍꯥꯏ ꯄꯨꯝꯅꯃꯛ ꯂꯦꯝꯍꯜꯂꯤ, ꯁꯤꯁꯨ ꯂꯦꯝꯍꯜꯂꯤ, ꯁꯤꯁꯨ ꯂꯦꯝꯍꯜꯂꯤ, ꯁꯤꯁꯨ ꯂꯦꯝꯍꯜꯂꯤ, ꯂꯣꯏ ꯌꯥꯝ ꯂꯦꯝꯍꯜꯂꯤ꯫ ꯁꯥꯏ ꯃꯌꯥꯝ, ꯑꯗꯨꯅꯅꯦ ꯎꯄꯥꯏ ꯂꯩꯇꯦ꯫ ꯉꯥꯏ ꯁꯨꯃꯥꯏꯅ ꯏꯟꯊꯣꯛꯑꯦ, ꯍꯥꯟꯅ ꯁ꯭ꯋꯥꯏꯗ ꯌꯧ ꯂꯩꯔꯦ꯫ ꯀꯃꯥꯏꯅ ꯇꯧꯒꯦ ꯑꯩ ꯎꯍꯧꯗ꯭ꯔꯦ꯫ ꯃꯥꯅꯦ, ꯅꯉꯣꯟꯗ ꯆꯥꯕ ꯄꯤ ꯂꯩꯕ꯫ ꯁꯤꯝ ꯆꯥꯕ ꯉꯝꯃꯔꯣꯏ꯫ ꯑꯃꯗꯤ ꯆꯥꯎ꯫ ꯉꯝꯃꯣꯏ, ꯁꯨꯡꯉꯝ ꯉꯝꯃꯣꯏ꯫ ꯑꯩꯕꯨ ꯍꯥꯠꯄꯤꯔꯣ꯫ ꯑꯁꯤꯇꯪ ꯇꯣꯉꯥꯟ ꯆꯥꯕꯁꯦ ꯐꯨꯜꯂꯤꯌꯦ꯫ ꯄꯨꯟꯅ ꯆꯥꯎ, ꯄꯨꯟꯅ꯫ ꯇꯣꯛꯑꯁꯦ, ꯑꯗꯨꯗꯤ ꯃꯨꯠ ꯆꯥꯎ꯫ ꯑꯩ ꯑꯣꯏ꯫ ꯄꯨꯟꯅ ꯑꯃꯨꯛꯇ ꯆꯥꯎ꯫ ꯃꯥꯏ ꯂꯣꯏ ꯄꯤꯖꯅꯕ꯫ ꯐꯔꯦ꯫ ꯁꯤ ꯈꯨꯠꯁꯥꯁꯦ ꯃꯌꯥꯝ꯫ ꯑꯅꯤꯁꯦ ꯄꯨꯟꯅ ꯆꯥꯊꯣꯛꯑꯗꯤ ꯍꯥꯎꯋꯦ꯫ ꯇꯣꯉꯥꯟ ꯆꯥ ꯍꯥꯎꯇꯦ꯫ ꯈꯥꯡꯕ ꯂꯥꯛꯄ ꯉꯝꯗ꯭ꯔꯦꯍꯦ꯫ ꯀꯩꯅꯣꯝ ꯇꯧꯔꯦ ꯏꯁꯥꯒꯁꯦ꯫ ꯌꯦꯔꯨꯝꯅꯒ ꯌꯦꯔꯨꯝ ꯆꯥꯁꯟꯕꯅꯤ ꯁꯥꯕꯁꯤꯗ꯫ ꯍꯥꯎꯗꯤ ꯍꯥꯎꯔꯦ꯫ ꯏꯪꯊꯝꯊꯥ ꯑꯣꯏꯔꯝꯃꯗꯤꯀꯣ ꯐꯖꯅ ꯆꯥꯒꯗꯕꯅꯦ꯫ ꯍꯥꯏꯗꯤ ꯅꯣꯡ ꯆꯨꯔꯝꯃꯁꯨ ꯈꯔ ꯅꯥꯟꯅ ꯆꯥꯅꯤ꯫ ꯍꯧꯖꯤꯛ ꯌꯦꯡꯉꯨꯅꯦ, ꯏꯁꯥꯁꯦ ꯍꯨꯃꯥꯡ ꯉꯥꯛꯇ, ꯁꯤ ꯍꯧꯖꯤꯛ ꯍꯨꯃꯥꯡ ꯁꯤꯕꯨ ꯀꯔꯤ ꯐꯤꯕꯝ ꯇꯥꯔꯦ? ꯁꯤꯕꯨ ꯂꯩꯁꯥꯕꯤ ꯆꯥꯕ ꯀꯣꯟ ꯆꯥꯛ ꯄꯨꯈꯝ ꯃꯥꯜꯂꯤꯕ ꯍꯥꯏꯕꯅꯤꯗ꯫ ꯀꯔꯤ ꯃꯧ? ꯐꯨꯔꯤꯠ ꯂꯧꯊꯣꯛ꯫ ꯌꯥꯝ ꯃꯣꯟꯅ ꯀꯩꯗꯧꯔꯒꯦ? ꯅꯪ ꯂꯣꯏꯔꯕ? ꯂꯣꯏꯁꯤꯜꯂꯁꯤ꯫ ꯇꯥꯔꯕ? ꯃꯌꯥꯝꯗꯨꯗꯤ ꯑꯩꯈꯣꯏꯅꯤ ꯃꯨꯛꯕꯥꯡꯁꯦ ꯃꯇꯥꯡꯁꯤꯗ ꯂꯣꯏꯁꯤꯜꯂꯒꯦ꯫ ꯂꯦꯝꯖꯔꯤꯕ ꯍꯥꯏꯕꯨ ꯁꯤꯗ ꯎꯔꯤꯁꯤꯅꯦ꯫ ꯑꯗꯣ ꯍꯤꯟꯖꯥꯡ ꯇꯦꯡꯀꯣꯠ ꯑꯅꯤ ꯄꯨꯊꯣꯛꯄꯗꯣ ꯑꯃ ꯂꯦꯝꯃꯦ, ꯁꯤꯗꯩ ꯑꯩ ꯈꯤꯇꯪ ꯍꯩꯈꯔꯦ꯫ ꯎꯁꯣꯏꯁꯤꯗꯤ ꯑꯗꯨꯈꯛ ꯆꯥꯔꯦ꯫ ꯉꯝꯗ꯭ꯔꯦ ꯃꯌꯥꯝ, ꯋꯥꯏ ꯌꯥꯝ ꯊꯤꯅ꯫ ꯁꯥꯕꯩꯗꯤ꯫ ꯍꯥꯏꯗꯤ ꯆꯥꯕ ꯋꯥꯏ ꯍꯥꯏꯕ ꯅꯠꯇꯦꯀꯣ, ꯐꯠꯇꯦꯀꯣ ꯑꯗꯨ ꯍꯥꯏꯕꯗꯤ꯫ ꯈꯔ ꯏꯪꯉꯝꯃꯒꯗꯤꯅꯦ, ꯁꯤꯁꯦ ꯑꯃꯨꯛ ꯂꯣꯏꯁꯟꯒꯗꯕꯅꯦꯕ꯫ ꯍꯣꯏ, ꯁꯥꯕꯒꯤꯁꯨ ꯆꯥꯁꯟꯕ ꯉꯝꯗꯕꯗꯣ, ꯑꯗꯨ ꯌꯦꯔꯨꯝꯁꯨ ꯑꯣꯏꯔꯦ꯫ ꯁꯥꯔꯦ ꯃꯌꯥꯝ꯫ ꯑꯗꯨꯒꯤ ꯃꯌꯥꯝ, ꯃꯊꯪꯗ ꯑꯏꯪꯕ ꯑꯃ ꯄꯨꯔ ꯂꯥꯛꯆꯔꯒꯦ꯫ ꯐ꯭ꯔꯤꯖꯔꯗ ꯂꯩꯕ ꯄꯣꯠ ꯑꯃ꯫ ꯂꯣꯏꯁꯤꯜꯂꯁꯦ꯫ ꯕꯥꯏ ꯕꯥꯏ꯫ ꯕꯥꯏ ꯕꯥꯏ꯫ ꯃꯨꯊꯠꯂꯣ꯫